इमागी चाखुमना मयामबो वेलकम तौजरी खुरुमजरी ꯑꯩ ꯉꯁꯤ ꯀꯔꯣꯠ ꯑꯈꯥꯕꯅ ꯁꯦꯝꯕ ꯑꯥꯏꯇꯦꯝ ꯑꯃ ꯁꯦꯝꯖꯔꯤ ꯀꯔꯣꯠ ꯑꯈꯥꯕꯁꯤ ꯐꯨꯠꯂꯒ ꯉꯧꯒꯗꯣꯔꯤꯕꯅꯤ ꯑꯅꯧꯕ ꯅꯤꯌꯣꯝꯅꯤ ꯃꯌꯥꯝ ꯌꯦꯡꯃꯤꯟꯅꯔꯁꯤ ꯍꯧꯖꯤꯛ ꯑꯩꯅ ꯀꯔꯣꯠ ꯑꯈꯥꯕ ꯃꯔꯤꯈꯛ ꯂꯧꯖꯔꯦ ꯁꯤ ꯆꯥꯝꯊꯣꯛꯑꯒ ꯃꯀꯨꯁꯦ ꯈꯔ ꯂꯧꯊꯣꯛꯑꯅꯤ ꯃꯊꯛ ꯊꯪꯕ ꯂꯦꯌꯔꯁꯦ ꯑꯗꯨꯒ ꯃꯌꯥꯏꯗ ꯇꯪꯈꯥꯏ ꯈꯥꯏꯗꯣꯛꯑꯒ ꯃꯅꯨꯡꯒꯤ ꯃꯔꯨ ꯌꯥꯎꯕꯗꯣ ꯑꯗꯨ ꯑꯗꯨꯝ ꯌꯥꯎꯒꯅꯤ ꯑꯗꯨꯒ ꯑꯩꯈꯣꯏꯅ ꯍꯧꯖꯤꯛ ꯁ꯭ꯇꯤꯃꯤꯡ ꯇꯧꯔꯒ ꯃꯨꯜꯍꯟꯒꯅꯤ ꯁ꯭ꯇꯤꯝ ꯇꯧꯔꯅꯤ ꯍꯧꯖꯤꯛ ꯏꯁꯤꯡ ꯈꯔ ꯑꯩꯅ ꯒ꯭ꯌꯥꯁꯇ ꯊꯥꯡꯒꯠꯂꯒ ꯁꯥꯍꯟꯖꯔꯦ ꯃꯁꯤ ꯌꯥꯝ ꯊꯨꯅ ꯑꯗꯨꯝ ꯃꯨꯜꯂꯦ ꯃꯤꯅꯤꯠ 10 ꯃꯨꯛꯇꯪ ꯊꯝꯕꯗ ꯑꯗꯨꯝ ꯃꯨꯟꯒꯅꯤ ꯏꯁꯤꯡꯁꯦ ꯉꯥꯏꯍꯥꯛ ꯁꯥꯍꯜꯂꯒ ꯃꯈꯨꯝꯁꯦ ꯈꯨꯝꯃꯅꯤ ꯃꯤꯅꯤꯠ ꯃꯨꯛ ꯂꯩꯔꯒ ꯍꯥꯡꯇꯣꯛꯑ ꯌꯦꯡꯕꯗ ꯑꯩꯈꯣꯏ ꯃꯨꯜꯂꯦ ꯑꯩ ꯍꯧꯖꯤꯛ ꯈꯥꯡꯁꯦ ꯁꯥꯍꯟꯖꯔꯦ ꯀꯔꯣꯠ ꯑꯈꯥꯕꯗꯣ ꯈꯔ ꯏꯪꯉꯤꯉꯩꯗ ꯂꯩꯕꯥꯛ ꯍꯋꯥꯏꯁꯦ ꯍꯥꯟꯅ ꯃꯨꯟꯅꯕ ꯉꯧꯔꯅꯤ ꯂꯩꯕꯥꯛ ꯍꯋꯥꯏꯁꯦ ꯃꯨꯜꯂꯦ ꯂꯩꯕꯥꯛ ꯍꯋꯥꯏꯁꯦ ꯑꯩ ꯈꯔ ꯁꯨꯒꯥꯏꯔꯒ ꯊꯝꯃꯅꯤ ꯊꯥꯛꯀꯗꯕ ꯃꯌꯥꯝꯗꯤ ꯑꯩꯈꯣꯏ ꯇꯤꯜꯍꯧ ꯈꯔ ꯌꯥꯎꯒꯅꯤ ꯃꯣꯔꯣꯛ ꯑꯇꯦꯛꯄ ꯈꯔ ꯁꯤꯡꯒ ꯆꯅꯝꯒ ꯑꯗꯨꯒ ꯂꯩꯕꯥꯛ ꯍꯋꯥꯏꯁꯤ ꯁꯨꯒꯥꯏꯔꯒ ꯈꯔ ꯊꯥꯛꯀꯅꯤ ꯑꯗꯣ ꯑꯩ ꯍꯧꯖꯤꯛ ꯀꯔꯣꯠ ꯑꯈꯥꯕꯁꯤꯒꯤ ꯃꯅꯨꯡꯗ ꯌꯥꯎꯕ ꯃꯔꯨꯁꯤ ꯂꯧꯊꯣꯛꯑ ꯊꯝꯒꯅꯤ ꯑꯗꯣ ꯃꯔꯨꯁꯦ ꯑꯅꯧꯕ ꯑꯣꯏꯕꯅꯤꯅ ꯑꯩ ꯍꯣꯔꯦꯟ ꯃꯁꯤ ꯃꯁꯥꯂꯥꯁꯤꯡꯁꯦ ꯉꯧꯕꯗ ꯍꯥꯞꯀꯅꯤ ꯑꯗꯨꯒ ꯃꯅꯨꯡꯗ ꯑꯃꯨꯛ ꯍꯣꯔꯦꯟ ꯐꯤꯜ ꯑꯞ ꯇꯧꯁꯟꯗꯣꯏꯅꯤ ꯃꯈꯥ ꯇꯥꯅ ꯑꯗꯨꯝ ꯌꯦꯡꯁꯤ ꯚꯤꯗꯤꯑꯣꯁꯤ ꯂꯣꯏꯕ ꯐꯥꯎ ꯌꯦꯡꯕꯤꯌꯨ ꯃꯌꯥꯝꯅ ꯑꯩ ꯍꯧꯖꯤꯛ ꯈꯥꯡꯁꯤ ꯁꯥꯔꯦ ꯖꯤꯔꯥ ꯈꯔ ꯊꯥꯏ ꯑꯖꯋꯥꯏꯟ ꯈꯔ ꯁꯣꯞ ꯈꯔ ꯍꯥꯞꯀꯅꯤ ꯃꯩꯁꯦ ꯌꯥꯝ ꯂꯩꯈꯠꯄꯤꯒꯅꯨ ꯇꯞꯅ ꯊꯥꯔꯒ ꯊꯝꯕꯤꯌꯨꯀꯣ ꯁꯤꯝ ꯇꯧꯔꯒ ꯇꯤꯜꯍꯧ ꯈꯔ ꯃꯌꯥꯝꯅ ꯑꯗꯨꯝ ꯀꯔꯣꯠ ꯑꯈꯥꯕꯗꯨ ꯌꯥꯝꯕꯒꯤ ꯆꯥꯡꯒꯤ ꯃꯇꯨꯡ ꯏꯟꯅ ꯃꯔꯣꯏ ꯃꯄꯥꯡꯁꯦ ꯌꯦꯡꯉꯒ ꯑꯗꯨꯝ ꯍꯥꯞꯄꯤꯌꯨ ꯉꯥꯛꯇꯪ ꯉꯧꯔꯅꯤ ꯑꯩꯈꯣꯏ ꯀꯔꯤꯒꯨꯝꯕ ꯏꯟꯖꯥꯡ ꯊꯣꯡꯕ ꯑꯣꯏꯒꯦꯔꯥ ꯉꯧꯕ ꯑꯣꯏꯒꯦꯔꯥꯀꯣ ꯃꯔꯣꯏ ꯃꯄꯥꯡꯁꯤ ꯃꯨꯟꯅ ꯉꯧꯗ꯭ꯔꯗꯤ ꯍꯥꯎꯇꯦ ꯒꯔꯝ ꯃꯁꯥꯂꯥ ꯈꯔ ꯍꯥꯞꯈ꯭ꯔꯦ ꯌꯥꯏꯉꯪ ꯈꯔ ꯐꯗꯤꯒꯣꯝ ꯃꯔꯨ ꯑꯁꯨꯕ ꯈꯔ ꯖꯤꯔꯥ ꯄꯥꯎꯗꯔ ꯆꯤꯂꯤ ꯄꯥꯎꯗꯔ ꯃꯣꯔꯣꯛꯁꯦ ꯃꯌꯥꯝꯅ ꯆꯥꯅꯤꯡꯕꯒꯤ ꯆꯥꯡ ꯑꯗꯨꯝ ꯊꯥꯛꯄꯤꯌꯨ ꯁꯥꯕ ꯁꯥꯗꯕꯀꯣ ꯑꯄꯥꯝꯕꯒꯤ ꯃꯇꯨꯡ ꯏꯟꯅ ꯑꯩ ꯃꯣꯔꯣꯛ ꯑꯇꯦꯛꯄ ꯈꯤꯇꯪꯒ ꯍꯥꯞꯆꯔꯦ ꯉꯧꯕ ꯃꯇꯝꯗ ꯀꯥꯍꯟꯕꯤꯒꯅꯨ ꯁꯤꯡꯒ ꯆꯅꯝꯒꯁꯦ ꯀꯥꯔꯒꯗꯤ ꯈꯥꯒꯅꯤ ꯑꯩꯈꯣꯏ ꯁꯤ ꯑꯉꯧꯕꯁꯤꯗ ꯉꯁꯥꯏꯒꯤ ꯀꯔꯣꯠ ꯃꯔꯨ ꯂꯧꯊꯣꯛꯈꯤꯕꯗꯣ ꯑꯗꯨ ꯍꯥꯞꯆꯤꯜꯂꯁꯤ ꯑꯗꯨꯒ ꯉꯥꯏꯍꯥꯛꯇꯪ ꯉꯧꯈꯤꯁꯤ ꯐ꯭ꯔꯦꯟ ꯃꯌꯥꯝꯁꯨ ꯁꯣꯏꯗꯅ ꯇ꯭ꯔꯥꯏ ꯇꯧꯕꯤꯌꯨ ꯃꯁꯤ ꯌꯥꯝ ꯍꯥꯎꯕꯅꯤ ꯂꯩꯕꯥꯛ ꯍꯋꯥꯏ ꯉꯁꯥꯏ ꯄꯤꯅꯠ ꯑꯩꯅ ꯉꯧꯔꯒ ꯁꯨꯒꯥꯏꯔ ꯊꯝꯈꯤꯕꯗꯣ ꯑꯗꯨ ꯍꯥꯞꯆꯤꯟꯖꯔꯦ ꯃꯤꯛꯁ ꯇꯧꯁꯜꯂꯅꯤ ꯐꯖꯅ ꯃꯇꯝꯁꯨ ꯌꯥꯝꯅ ꯁꯥꯡꯅ ꯆꯪꯗꯕꯅꯤ ꯑꯗꯨꯝ ꯌꯥꯝ ꯊꯨꯅ ꯑꯗꯨꯝ ꯃꯨꯟꯕꯅꯤ ꯑꯣꯛꯀꯗꯕ ꯆꯥꯡꯗ ꯅꯝꯒꯗꯕ ꯆꯥꯡꯗ ꯊꯨꯝ ꯈꯔ ꯊꯥꯛꯄꯤꯔꯣ ꯐꯖꯅ ꯃꯤꯛꯁ ꯇꯧꯁꯜꯂꯁꯤ
ꯑꯗꯣ ꯍꯧꯖꯤꯛ ꯉꯧꯕ ꯂꯣꯏꯖꯔꯦ ꯑꯗꯨꯒ ꯉꯁꯥꯏꯒꯤ ꯑꯩꯅ ꯑꯉꯧꯕ ꯃꯁꯥꯂꯥꯁꯦ ꯀꯔꯣꯠ ꯑꯈꯥꯕ ꯑꯐꯨꯠꯄꯗꯨꯒꯤ ꯃꯅꯨꯡꯗ ꯍꯥꯞꯆꯤꯜꯂꯅꯤ ꯍꯥꯞꯆꯤꯜꯂꯕ ꯃꯇꯨꯡꯗ ꯂꯪꯅ ꯌꯦꯠꯁꯟꯁꯤ ꯂꯪꯅ ꯌꯦꯠꯁꯟꯗ꯭ꯔꯒꯗꯤ ꯍꯣꯔꯦꯟ ꯉꯧꯕꯗ ꯃꯥꯒꯤ ꯃꯁꯥꯂꯥꯁꯤꯡꯁꯦ ꯂꯣꯏꯅ ꯊꯣꯛꯈꯤꯅꯤ ꯑꯗꯨꯅ ꯂꯪꯅ ꯈꯤꯇꯪ ꯌꯥꯝ ꯀꯟꯅꯗꯤ ꯆꯤꯡꯗꯕꯤꯗꯀꯣ ꯍꯥꯡꯇꯣꯛꯑꯣꯏꯗꯕꯒꯤ ꯆꯥꯡꯗ ꯑꯣꯏꯅ ꯐꯥꯖꯤꯟꯕꯤꯌꯨ ꯂꯣꯏꯅꯃꯛ ꯐꯥꯖꯤꯜꯂꯅꯤ ꯁꯨꯃꯥꯏꯅ ꯇꯧꯔꯒ ꯃꯌꯥꯝꯅ ꯑꯩꯒꯤ ꯚꯤꯗꯤꯑꯣꯁꯦ ꯂꯥꯏꯛ ꯇꯧꯕꯤꯔꯝꯃꯨ ꯁꯕꯁꯀ꯭ꯔꯥꯏꯕ ꯇꯧꯕꯤꯌꯨ ꯑꯗꯨꯒ ꯑꯩꯒꯤ ꯃꯊꯪ ꯚꯤꯗꯤꯑꯣ ꯂꯥꯛꯄꯗ ꯑꯗꯣꯝꯗ ꯌꯥꯝ ꯊꯨꯅ ꯂꯥꯛꯅꯕꯒꯤꯗꯃꯛꯇ ꯕꯦꯜ ꯑꯥꯏꯀꯟꯗꯨꯒ ꯅꯝꯕꯤꯔꯝꯃꯨ ꯁꯤꯌꯥꯔ ꯑꯃꯃꯝꯇꯒ ꯇꯧꯕꯤꯌꯨ ꯑꯗꯣ ꯍꯧꯖꯤꯛ ꯑꯩꯅ ꯁꯨꯃꯥꯏꯅ ꯂꯣꯏꯅ ꯌꯦꯠꯁꯟꯕ ꯂꯣꯏꯔꯦ ꯈꯥꯡ ꯁꯥꯔꯦ ꯊꯥꯎ ꯈꯔ ꯍꯥꯞꯆꯔꯦ ꯊꯥꯎꯁꯦ ꯑꯗꯨꯝ ꯍꯪꯒꯥꯝ ꯊꯥꯎ ꯑꯣꯏꯔꯁꯨ ꯌꯥꯏ ꯔꯤꯐꯥꯏꯟ ꯑꯣꯏꯜ ꯑꯣꯏꯔꯁꯨ ꯌꯥꯏ ꯑꯄꯥꯝꯕ ꯑꯗꯨꯝ ꯇꯧꯕꯤꯌꯨ ꯑꯩꯒꯤꯗꯤ ꯔꯤꯐꯥꯏꯟꯅꯤ ꯍꯥꯏꯐꯦꯠ ꯃꯥꯒꯤꯗꯣ ꯈꯤꯇꯪ ꯀꯂꯔꯁꯦ ꯗꯥꯔꯛ ꯑꯣꯏꯔꯒꯀꯣ ꯗꯥꯔꯛ ꯕ꯭ꯔꯥꯎꯟ ꯑꯣꯏꯔꯀꯥꯟꯗ ꯑꯣꯟꯕꯤꯌꯨ ꯌꯥꯝꯗꯤ ꯀꯥꯍꯟꯕꯤꯒꯅꯨ ꯈꯥꯒꯅꯤ ꯆꯥꯕ ꯃꯇꯝꯗ ꯂꯪꯁꯦ ꯂꯧꯊꯣꯛꯑꯒ ꯆꯥꯕꯤꯌꯨ